ꯌꯥꯝꯃꯤ 이마 이네쇼 폰시부 ꯑꯩꯈꯣꯏ ꯕꯨꯛ ꯂꯩꯈꯤꯗꯕꯗ ꯂꯥꯛꯄ꯭ꯔꯅꯦ ꯃꯆꯥꯅꯨꯄꯤ ꯅꯥꯇꯣꯟ ꯄꯥꯛꯇꯨꯒꯤ ꯂꯨꯍꯣꯡꯕꯒꯤ ꯕꯥꯇꯣꯟꯗꯤ ꯇꯧꯁꯤꯜꯂꯤ ꯇꯧꯏ ꯀꯩꯅꯣ ꯁꯛꯇꯣꯏꯅꯣꯍꯦ ꯐꯥꯏꯔꯦꯟ ꯇꯥꯕꯝꯒꯤ ꯕꯤꯡꯅꯥꯎ ꯍꯥꯏꯁꯤ ꯀꯅꯥꯅꯣ ꯇꯥꯈꯨꯔꯃꯥꯟꯒꯤ ꯃꯆꯥꯗꯣ ꯀꯩꯗꯧꯕ ꯕꯥꯇꯣꯟ ꯇꯧ ꯄꯨꯟꯕꯁꯨ ꯅꯠꯇꯦ ꯍꯥꯏꯕ ꯏꯃꯥ ꯅꯣꯡꯈꯛ ꯈꯨꯟꯗ ꯊꯦꯡꯅꯕꯗ ꯑꯩ ꯒ꯭ꯂꯥꯁꯇꯣ ꯉꯝꯁꯤꯟꯕ ꯉꯝꯃꯔꯣꯏꯅ ꯃꯉꯣꯟꯗ ꯂꯥꯜꯂꯨꯔꯦ ꯑꯗꯨꯗ ꯚꯥꯏ ꯚꯥꯏ ꯍꯥꯏꯐꯦꯠ ꯅꯣꯡ ꯈꯛꯇꯣ ꯀꯧꯅꯈꯤꯕ ꯈꯛꯇꯪ ꯏꯃꯥ ꯑꯗꯨꯗꯤ ꯁꯨꯝ ꯏꯃꯥꯟꯅꯕ ꯑꯩ ꯃꯆꯥ ꯀꯩꯅꯣ ꯊꯛꯄꯅꯦꯕ ꯑꯩ ꯊꯛꯇ꯭ꯔꯦꯕ ꯄꯣꯌꯦꯡ ꯄꯥꯝꯕꯩꯅꯦ ꯈꯪꯉꯤꯗ ꯏꯁꯥꯅ ꯂꯩꯇ꯭ꯔꯀꯥꯟꯗꯤ ꯈꯣꯡꯕꯥꯟ ꯇꯥꯐꯝ ꯅꯣꯜꯂꯨꯛꯄ ꯍꯥꯏꯁꯤꯅ ꯀꯅꯥꯅꯣ ꯅꯠꯇꯦ ꯀꯅꯥꯅꯣꯕ ꯃꯤ ꯂꯩꯔꯦꯅ ꯄꯪꯇꯧ ꯇꯧꯁꯜꯂꯛꯏ ꯖꯥꯠꯂꯣ ꯀꯔꯤ ꯑꯣ ꯁꯤꯃꯗꯤ ꯆꯠꯇ ꯌꯥꯔꯣꯏ ꯃꯣꯏ ꯇ꯭ꯔꯥꯐꯤꯛ ꯃꯌꯨꯝ ꯁꯤꯒꯅꯦꯜ ꯍꯣꯏꯒꯤ ꯂꯨꯍꯣꯡꯕꯁꯦ ꯑꯩꯈꯣꯏ ꯑꯕꯣꯛꯀꯤꯗ ꯀꯩꯅꯣ ꯄꯥꯡꯉꯛꯈꯤꯕꯅꯦ ꯄꯩꯁꯥ ꯄꯤꯗ꯭ꯔꯁꯨꯀꯣ ꯕꯤꯁꯥꯜꯗꯒꯤ ꯒ꯭ꯂꯥꯁꯇꯣ ꯇꯔꯨꯛꯇꯨꯗ ꯂꯨꯄꯥ ꯆꯥꯝꯃꯒ ꯈꯔꯃꯨꯛꯇꯪ ꯄꯤꯕꯅꯦ ꯑꯗꯨꯗꯣ ꯄ꯭ꯔꯥꯏꯁ ꯇꯦꯛꯇꯣ ꯈꯦꯠꯇꯣꯛꯑꯒ ꯄꯤꯔꯨꯔꯒꯦ ꯑꯩꯁꯨ ꯇꯣꯟꯁꯤꯟꯕꯗꯤ ꯇꯜꯂꯦꯕ ꯁꯤꯃꯗꯤ ꯆꯠꯂꯨꯔꯒꯦ ꯑꯁ